ꯚꯤꯗꯤꯑꯣꯁꯤꯡꯁꯦ ꯑꯩꯈꯣꯏ ꯗꯤꯄꯥꯂꯤꯅ ꯅꯝꯕꯤꯔꯛꯄꯅꯦ꯫ ꯑꯗꯣ ꯉꯔꯥꯡ ꯊꯥꯒꯠꯀꯗꯕꯅꯦ, ꯉꯔꯥꯡ ꯊꯥꯒꯠꯄꯗꯣ ꯅꯦꯠ ꯌꯥꯗꯗꯅ ꯊꯥꯒꯠꯍꯧꯗ꯭ꯔꯦ꯫ ꯉꯁꯤ ꯑꯣꯏꯅ ꯊꯥꯒꯠꯆꯔꯒꯦ꯫ ꯍꯥꯏꯗꯤ ꯀꯟꯐ꯭ꯌꯨꯁ ꯆꯠꯅꯤꯅ ꯇꯧꯕꯅꯤꯗ꯫ ꯁꯤꯅ ꯉꯔꯥꯡꯒꯤꯅꯤ, ꯉꯁꯤꯗꯤ ꯏꯁꯤꯡ ꯐꯖꯅ ꯍꯟꯊꯔꯦ꯫ ꯆꯠꯂꯤꯔꯣ ꯁꯤꯗ? ꯍꯥ? ꯑꯁꯣꯝ ꯏꯁꯤꯡ ꯀꯟꯅ ꯆꯠꯂꯝꯃꯅꯤ ꯑꯗꯨꯗꯤ꯫ ꯑꯩ ꯐꯝꯃꯛꯀꯦ꯫ ꯏꯁꯤꯡꯁꯤꯅ ꯂꯣꯏꯅ ꯐꯧꯒ ꯂꯣꯏ ꯃꯥꯡꯉꯦ꯫ ꯃꯅꯥ ꯃꯁꯤꯡ, ꯏꯟꯁꯥꯡ ꯅꯥꯄꯤ, ꯐꯧ ꯂꯣꯏ ꯃꯥꯡꯉꯦ꯫ ꯏꯁꯤꯡꯁꯨ ꯊꯛꯅꯤꯡꯉꯥꯏ ꯆꯥꯅꯤꯡꯉꯥꯏ ꯂꯩꯇ꯭ꯔꯦ꯫ ꯑꯩꯈꯣꯏ ꯑꯕꯤꯅꯥꯎꯁꯦ ꯑꯃꯨꯛ ꯁꯥꯟꯅ ꯂꯩꯔꯦ ꯏꯁꯤꯡꯁꯦ꯫ ꯑꯩꯈꯣꯏ ꯏꯅꯝꯃꯁꯦ ꯏꯁꯤꯡ ꯁꯥꯟꯅꯗꯅ ꯂꯩꯔꯦ꯫ ꯒꯥꯔꯤ ꯃꯌꯥꯝ ꯁꯤꯗ ꯊꯝꯃꯦ꯫ ꯗꯗꯥꯒꯤꯁꯤꯅ ꯈꯔ ꯇꯣꯡꯕꯅꯤꯅ ꯁꯤꯗ ꯂꯣꯏ ꯂꯩꯔꯦ꯫ ꯑꯗꯨꯒ ꯑꯩꯈꯣꯏ ꯑꯁꯣꯝ ꯅꯥꯀꯟꯗꯗꯤ ꯒꯥꯔꯤ ꯑꯍꯨꯝ ꯑꯃ ꯂꯩꯍꯧꯔꯤ꯫ ꯆꯦꯛ ꯊꯥꯡꯒꯠ ꯊꯥꯡꯒꯠꯇꯅ ꯋꯥꯡꯅ ꯒꯥꯔꯤ ꯁꯣꯛꯇꯅꯕ ꯍꯥꯏꯅ ꯊꯝꯃꯤ ꯁꯣꯝꯗ꯫ ꯀꯔꯤ ꯇꯧꯔꯤꯅꯣ ꯏꯅꯝꯃ ꯅꯪꯒꯤꯗꯨꯕꯣ? ꯏꯅꯝꯃ ꯀꯩꯗꯧꯔꯤꯅꯣ? ꯏꯁꯤꯡ ꯀꯨꯝꯃꯤꯅꯦ꯫ ꯌꯥꯔꯦ, ꯀꯥꯈꯠꯂꯣ꯫ ꯇꯨꯁꯟꯅꯤ꯫ ꯏꯁꯤꯡꯁꯦ ꯁꯨꯝ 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 ꯍꯦꯟꯒꯠꯂꯛꯏ꯫ ꯏꯁꯤꯡꯁꯦ ꯁꯤꯅ ꯗꯗꯥ ꯍꯣꯏꯒꯤ, ꯗꯗꯥꯒ ꯅꯣꯔꯦꯡꯒ ꯇꯥꯇꯣꯟꯒ ꯃꯣꯏꯒꯤ ꯊꯣꯡꯒꯥꯟꯅꯦ ꯁꯤꯅ꯫ ꯁꯣꯝ ꯅꯥꯀꯟꯗꯅ ꯑꯩꯈꯣꯏꯒꯤ ꯌꯨꯝ ꯂꯩꯔꯦ꯫ ꯑꯉꯥꯡꯈꯩ ꯁꯤꯗꯩꯁꯤꯗ ꯃꯔꯣꯏ ꯃꯄꯥꯡ ꯀꯩꯀꯥ ꯈꯔ ꯊꯥꯡꯒꯠꯂꯤ꯫ ꯂꯣꯏꯔꯦ꯫ ꯑꯩꯈꯣꯏ ꯃꯥꯁꯦ ꯂꯥꯎꯅ꯫ ꯍꯧꯖꯤꯛꯇ ꯂꯐꯣꯏ ꯑꯃ ꯆꯥꯈꯤꯗꯥꯏꯅꯦ? ꯑꯩꯅ ꯀꯧꯕꯗꯨ ꯅꯪꯂꯣ? ꯃꯥꯅꯦ, ꯁꯤꯗ ꯂꯩꯔꯦ, ꯅꯆꯟꯅꯨꯄꯤ꯫ ꯅꯆꯟꯅꯨꯄꯤ ꯑꯦꯟꯖꯦꯂꯤꯅꯥꯅ ꯀꯧꯔꯛꯇꯥꯏꯅꯦ ꯍꯧꯖꯤꯛ? ꯍꯣꯏ꯫ ꯁꯤꯗ ꯂꯩꯔꯦ꯫ ꯋꯥꯔꯤ ꯁꯥꯟꯅꯔꯣ꯫ ꯑꯣ, ꯁꯥꯔꯒꯦ, ꯇꯨꯝꯃꯕ꯭ꯔꯥ? ꯇꯨꯝꯕ ꯅꯠꯇꯤꯌꯦ, ꯏꯃꯥ꯫ ꯇꯨꯝꯕꯗ ꯍꯥꯏ ꯂꯩ꯫ ꯋꯥꯔꯤ ꯁꯥꯟꯅꯔꯣ꯫ ꯆꯥꯛꯇꯤ? ꯆꯥꯛ ꯊꯣꯡꯗ꯭ꯔꯤꯌꯦ꯫ ꯉꯜꯂꯤꯕ ꯍꯧꯖꯤꯛ꯫ ꯑꯣ, ꯉꯜꯂꯤꯕ ꯑꯣꯏꯔꯦ꯫ ꯏꯁꯤꯡ ꯆꯥꯎꯋꯦꯗꯥꯏꯅꯦ ꯌꯥꯝ? ꯆꯥꯎꯋꯦ, ꯆꯥꯎꯋꯦ꯫ ꯏꯁꯤꯡ ꯒ꯭ꯌꯥꯟ ꯇꯥꯗꯦ ꯊꯨꯝꯃꯕ꯭ꯔꯣ? ꯁꯤꯅ꯫ ꯏꯁꯤꯡ ꯊꯨꯝꯃꯦ, ꯏꯁꯤꯡ ꯊꯨꯝꯗꯅ ꯏꯃꯥꯁꯦ ꯗꯗꯥ ꯍꯣꯏꯗ ꯂꯥꯛꯏꯁꯤꯅꯦ꯫ ꯍꯣꯏꯅꯦ꯫ ꯑꯩꯈꯣꯏꯗꯤ ꯏꯁꯤꯡ ꯌꯥꯝ ꯆꯪꯍꯧꯔꯦ꯫ ꯑꯩꯈꯣꯏ ꯀꯣꯠꯀ ꯂꯣꯏ ꯊꯨꯝꯗꯧꯗꯅ ꯐꯨꯠ ꯑꯝꯇ ꯉꯥꯏꯔꯦꯅ ꯐꯧꯒ ꯂꯣꯏ ꯀꯣꯠꯂꯒ ꯑꯋꯥꯡꯕ ꯃꯐꯝꯗ ꯊꯥꯡꯒꯠꯂꯦ꯫ ꯑꯥꯎ꯫ ꯃꯩ ꯊꯥꯔꯛꯇꯕꯒꯤ ꯊꯥꯟꯗꯕ꯫ ꯑꯣ, ꯌꯥꯔꯦ, ꯃꯩ ꯂꯥꯛꯁꯅꯨ꯫ ꯃꯣꯝꯕꯇꯤ ꯊꯥꯔꯨꯔꯥ? ꯀꯣꯠꯇꯣ ꯐꯟꯖꯥꯡ ꯑꯃ ꯊꯝꯃꯦ, ꯑꯗꯨꯒ ꯐꯧ ꯃꯌꯥꯝꯗꯣ ꯂꯣꯏ ꯊꯥꯡꯒꯠꯂꯤ, ꯅꯣꯔꯦꯟꯒ ꯑꯩꯈꯣꯏꯒꯤ꯫ ꯑꯩꯈꯣꯏ ꯅꯨꯄꯥ ꯌꯥꯝ ꯌꯥꯝꯃꯦ, ꯑꯗꯨꯅ ꯀꯩꯅꯣꯝ ꯇꯧꯔꯛꯄꯗꯗꯤ ꯅꯨꯡꯉꯥꯏꯕ꯫ ꯅꯣꯔꯦꯟꯒ ꯀꯅꯥꯒ? ꯅꯣꯔꯦꯟꯒꯤꯁꯨ ꯊꯥꯡꯒꯠꯂꯦ, ꯐꯧꯗꯣ ꯕꯣꯔꯥꯗ ꯂꯣꯏ ꯀꯣꯛꯈꯠꯂꯒ, ꯆꯦꯛ ꯇꯧꯔꯒ, ꯎꯕꯥꯛ ꯇꯧꯔꯒ, ꯆꯦꯛ ꯍꯥꯟꯅ ꯊꯥꯔꯦꯗꯅ, ꯎꯕꯥꯛ ꯊꯥꯔꯦꯗꯅ, ꯑꯗꯨꯒ ꯊꯥꯡꯒꯠꯂꯦ ꯃꯥꯏꯁꯨ ꯐꯧꯗꯣ꯫ ꯑꯗꯒꯤ ꯑꯩꯈꯣꯏꯒꯤꯁꯨꯅꯦ, ꯕꯣꯔꯥꯗꯣ ꯂꯣꯏ ꯍꯥꯞꯆꯤꯜꯂꯒ, ꯐꯟꯖꯥꯡ ꯌꯥꯝ ꯂꯩꯗꯅ ꯑꯩꯈꯣꯏꯒꯤ, ꯍꯣꯏ꯫ ꯐꯟꯖꯥꯡꯗꯣ ꯊꯥꯡꯖꯜꯂꯦ, ꯑꯗꯨꯒ ꯃꯊꯛꯇ ꯊꯥꯡꯒꯠꯂ ꯊꯝꯃꯤ꯫ ꯑꯗꯨꯅ ꯐꯧꯁꯤꯡꯁꯦ ꯑꯁ ꯂꯨꯞꯈ꯭ꯔꯗꯤ ꯑꯩꯈꯣꯏꯗꯤ ꯀꯔꯤ ꯆꯥꯅꯤ? ꯑꯩꯈꯣꯏ ꯃꯥꯁꯦ ꯆꯦꯡ ꯑꯍꯥꯎꯕꯗ ꯈꯤꯇꯪ ꯆꯥꯖꯕꯅꯤꯅ, ꯌꯥꯝ ꯆꯥꯕ ꯅꯠꯇꯦ, ꯆꯥꯃꯁ 5-10 ꯈꯛꯇꯪ ꯆꯥꯕꯅꯤꯅ, ꯆꯦꯡ ꯑꯍꯥꯎꯕꯗꯣ ꯁꯨꯝ ꯄꯤꯖꯅꯤꯡꯕ꯫ ꯅꯣꯏ ꯃꯥꯗꯤ ꯀꯔꯤ ꯃꯃꯤꯡ ꯀꯧꯏ? ꯃꯦꯝꯃ ꯀꯧꯋꯦ ꯑꯩ ꯃꯥꯗꯤ꯫ ꯑꯣ꯫ ꯃꯩꯁꯦ ꯂꯥꯛꯇ꯭ꯔꯦ, ꯑꯗꯣ ꯖꯦꯅꯦꯔꯦꯇꯔ ꯉꯪꯕꯅꯦ, ꯑꯃꯨꯛ ꯃꯨꯠꯈ꯭ꯔꯦ꯫ ꯃꯩ ꯂꯥꯛꯇꯕꯅꯤꯅ ꯑꯩꯈꯣꯏ ꯃꯥꯁꯦ ꯃꯝꯃꯦ ꯂꯩ꯫ ꯉꯥꯛꯇꯪ ꯂꯩꯔꯝꯃꯣ ꯏꯃꯥ, ꯑꯩ ꯀꯥꯡ ꯍꯤꯗꯥꯛ ꯑꯝꯇ ꯂꯧꯔꯨꯈꯤꯒꯦ꯫ ꯑꯣ, ꯌꯥꯅꯤ꯫ ꯚꯤꯗꯤꯑꯣ ꯅꯝꯒꯤꯁꯤꯅ ꯅꯝꯒꯤꯁꯤꯅ ꯑꯝꯇꯁꯨ ꯅꯝꯕ ꯅꯪꯍꯧꯗ꯭ꯔꯦ꯫ ꯌꯥꯎꯗ꯭ꯔꯦ꯫ ꯚꯤꯗꯤꯑꯣ ꯅꯝꯍꯟꯕꯗ꯫ ꯑꯒꯨꯅꯥꯎ! ꯑꯒꯨꯅꯥꯎ! ꯃꯣꯏꯁꯤ ꯊꯕꯛ ꯂꯣꯏ ꯂꯣꯏꯔꯝꯃꯦ꯫ ꯑꯣ, ꯑꯩꯈꯣꯏꯗꯒꯤ ꯀꯥꯡ ꯍꯤꯗꯥꯛ ꯑꯝꯇ ꯂꯧꯔꯣ꯫ ꯀꯥꯡ ꯍꯤꯗꯥꯛ ꯑꯝꯇ ꯄꯨꯔ ꯂꯥꯛꯑꯣ꯫ ꯃꯌꯥꯏ ꯀꯥꯒꯤ ꯇꯦꯕꯜꯗꯣ꯫ ꯑꯗꯨꯒꯤ ꯃꯊꯛꯇꯨꯗ ꯂꯩꯕꯅꯦ ꯄꯦꯀꯦꯠꯇꯣ, ꯀꯣꯀꯨꯜꯗꯨꯛ ꯃꯥꯟꯕ ꯒꯨꯗ ꯅꯥꯏꯠ ꯊꯥꯕꯗꯣ꯫ ꯅꯕꯣꯛ꯫ ꯑꯧ, ꯑꯧ, ꯅꯕꯣꯛ ꯀꯥꯒꯁꯦ ꯊꯥꯟꯗꯗꯤ ꯌꯥꯔꯔꯣꯏꯕ꯫ ꯀꯥꯡ ꯌꯥꯝ ꯂꯩꯍꯧꯋꯦ꯫ ꯑꯩ ꯆꯥ ꯊꯛꯅꯤꯡꯈ꯭ꯔꯦ꯫ ꯑꯁ꯫ ꯐꯣꯟꯁꯦ ꯄꯥꯏꯗꯅ꯫ ꯇꯨꯔꯦꯟ ꯏꯁꯤꯡꯁꯦ ꯁꯨꯝ ꯁꯨꯝ ꯍꯦꯟꯒꯠꯂꯛꯏ꯫ ꯁꯤ ꯑꯩꯈꯣꯏ ꯗꯗꯥꯒꯤꯁꯦ ꯍꯤꯡꯒꯣꯜꯁꯦ ꯊꯨꯝꯃꯝꯗꯕꯅꯤꯀꯣ, ꯊꯨꯝꯖꯤꯜꯂꯛꯑꯦ꯫ ꯑꯗꯨꯒ ꯇꯨꯔꯦꯟ ꯋꯥꯡꯃꯒꯤꯁꯤꯅ ꯀꯣꯡꯄꯥꯜ ꯈꯥꯏꯗꯦꯝ ꯂꯩꯀꯥꯏꯅꯤ, ꯑꯩꯈꯣꯏꯅ ꯀꯣꯡꯈꯥꯝ ꯂꯩꯀꯥꯏ꯫ ꯁꯤꯒꯤ ꯃꯄꯥꯁꯤꯗꯁꯨ ꯏꯔꯩ ꯀꯟꯅ ꯆꯦꯟꯊꯔꯛꯏ꯫ ꯑꯗꯒꯤ ꯁꯨꯝ ꯆꯦꯟꯊꯔꯛꯄꯁꯤꯅ ꯁꯤ ꯄꯔꯦꯡꯁꯦ ꯁꯣꯝ ꯅꯥꯀꯟꯗꯁꯨ ꯌꯥꯝ ꯀꯟꯅ ꯀꯟꯅ ꯆꯦꯟꯊꯔꯛꯏ꯫ ꯁꯣꯝꯗꯒꯤ ꯆꯦꯟꯁꯤꯜꯂꯛꯄ ꯏꯁꯤꯡꯁꯤꯅ ꯁꯣꯝꯗ ꯃꯣꯛꯈꯠꯂꯒ ꯑꯩꯈꯣꯏꯒꯤꯁꯨ ꯂꯣꯏꯔꯦ, ꯊꯤꯡꯗ꯭ꯔꯦ ꯑꯝꯇ꯫ ꯑꯩꯈꯣꯏꯁꯨ ꯀꯅꯥꯝꯇ ꯊꯤꯡꯕꯤꯗ꯭ꯔꯦ ꯁꯤꯒꯤꯁꯦ ꯉꯔꯥꯡ ꯑꯍꯤꯡ꯫ ꯁꯤꯒꯤ ꯃꯐꯝꯁꯦ ꯉꯔꯥꯡ ꯅꯨꯡꯊꯤꯟ ꯄꯨꯡ ꯀꯌꯥꯗꯩꯅꯣ ꯈꯪꯗꯦ, ꯑꯩꯁꯦ ꯚꯤꯗꯤꯑꯣꯗꯕꯨꯗꯤ ꯂꯩꯔꯝꯒꯅꯤ꯫ ꯑꯗꯨꯗꯒꯤ ꯆꯦꯟꯁꯤꯜꯂꯛꯄꯗꯨꯅ ꯍꯧꯖꯤꯛ ꯐꯥꯎꯕ ꯂꯦꯞꯇꯅ ꯆꯦꯟꯁꯤꯜꯂꯛꯑꯦ꯫ ꯑꯗꯨꯅ ꯁꯨꯝ ꯁꯨꯝ ꯃꯧꯈꯠꯂꯛꯇꯅ ꯑꯩꯈꯣꯏꯒꯤꯁꯦ ꯁꯨꯝ ꯊꯨꯝꯖꯤꯜꯂꯛꯑꯦꯕ꯫ ꯑꯁ, ꯃꯣꯏꯒꯤ ꯑꯊꯣꯛꯄꯝꯒꯤꯒꯁꯤꯗꯤ ꯂꯣꯏ ꯊꯨꯝꯃꯦ꯫ ꯃꯅꯨꯡꯒꯁꯦ ꯁꯨꯝ ꯊꯨꯝꯖꯤꯜꯂꯛꯑꯦ꯫ ꯑꯁ, ꯑꯇꯤꯌꯥꯁꯤꯁꯨ ꯌꯥꯝ ꯐꯖꯩ꯫ ꯅꯣꯡ ꯇꯥꯕꯤꯗꯕꯤ ꯍꯥꯏꯁꯤꯗꯤ ꯌꯥꯝ ꯐꯖꯈ꯭ꯔꯦ ꯑꯇꯤꯌꯥꯁꯦ꯫ ꯑꯩꯗꯤ ꯑꯇꯤꯌꯥ ꯐꯖꯕ, ꯊꯥ ꯐꯖꯕꯁꯦ ꯌꯥꯝ ꯉꯥꯎꯖꯩ꯫ ꯑꯩꯈꯣꯏ ꯗꯗꯥꯒꯤꯁꯤꯅ ꯈꯔ ꯇꯣꯡꯕꯅꯤꯅ ꯒꯥꯔꯤ ꯃꯌꯥꯝꯁꯦ ꯁ꯭ꯋꯥꯏꯗ ꯂꯣꯏ ꯊꯝꯃꯦ꯫ ꯑꯩꯈꯣꯏ ꯃꯣꯃꯣꯒꯤꯗꯤ ꯒꯥꯔꯤꯗꯣ ꯈꯔ ꯏꯜꯂꯛꯎ ꯌꯥꯗꯦ꯫ ꯒꯥꯔꯤ ꯑꯍꯨꯝꯅꯦ ꯍꯧꯖꯤꯛ ꯏꯁꯤꯡ ꯂꯨꯞꯄꯒ ꯂꯩꯗꯣꯏꯁꯦ꯫ ꯑꯩꯈꯣꯏ ꯑꯕꯦ ꯂꯥꯛꯑꯦ꯫ ꯆꯥꯛ ꯏꯁꯤꯡ ꯊꯣꯡꯉꯒ ꯉꯁꯤꯗꯤ ꯁꯣꯝꯗ ꯇꯨꯝꯁꯦ ꯍꯥꯏꯅꯦ꯫ ꯃꯥ ꯃꯇꯣꯝ ꯇꯨꯝꯕꯗꯣ ꯋꯥꯔꯦ, ꯍꯥꯏꯗꯤ ꯀꯤꯖꯩ ꯍꯥꯏꯕ꯫ ꯑꯗꯨꯃꯥꯏꯅ ꯇꯧꯋꯦ꯫ ꯆꯥꯎꯈ꯭ꯔꯕ ꯌꯨꯝꯗꯨꯗ ꯃꯕꯥꯅꯤꯗꯪ ꯂꯩꯕꯗꯨꯗ ꯀꯤꯔꯦꯅ꯫ ꯀꯃꯥꯏꯅ ꯇꯧꯗꯣꯏꯅꯣ ꯈꯪꯗꯤꯌꯦ ꯇꯧꯔꯤꯁꯤꯕꯨ꯫ ꯃꯌꯥꯝꯁꯦ ꯂꯣꯏ ꯋꯥꯅꯔꯦ, ꯑꯩꯈꯣꯏꯁꯨ ꯋꯥꯔꯦ꯫ ꯆꯥꯎꯈꯠꯂꯛꯄ꯭ꯔꯣ, ꯍꯟꯊꯕ꯭ꯔꯣ? ꯑꯁ, ꯏꯁꯤꯡꯁꯦ ꯍꯟꯊꯕ ꯀꯧꯕ ꯂꯩꯇ꯭ꯔꯦ꯫ ꯑꯩꯈꯣꯏꯒꯤꯗꯤ ꯁꯤ ꯆꯪꯉꯛꯇ꯭ꯔꯦꯕ, ꯊꯤꯡꯕꯅꯤꯅ꯫ ꯀꯨꯝꯊꯔꯁꯦ꯫ ꯀꯨꯝꯊꯔꯁꯦ꯫ ꯆꯠꯂꯨꯔꯅꯨ ꯀꯩꯅꯣ, ꯀꯔꯤ ꯀꯥꯟ ꯆꯠꯇꯣꯏꯒꯦ ꯃꯣꯏꯁꯤꯗ? ꯐꯖꯔꯦ, ꯐꯖꯔꯦ, ꯑꯩꯈꯣꯏ ꯏꯁꯥ ꯀꯩꯅꯣ ꯇꯧꯔꯦ꯫ ꯑꯩꯈꯣꯏꯒꯤ ꯏꯌꯥꯁꯤꯡꯁꯦ ꯊꯕꯛ ꯃꯌꯥꯝ ꯑꯃ ꯇꯧꯔꯝꯃꯒ ꯀꯅꯥ ꯀꯅꯥꯒꯤ ꯑꯋꯥ ꯑꯅꯥ ꯇꯥꯔꯤꯒꯦꯅ ꯌꯦꯡꯉꯨꯅꯤꯅ ꯆꯠꯈ꯭ꯔꯤꯁꯦ꯫ ꯂꯩꯕꯅꯤ꯫ ꯑꯕꯨꯡꯉꯣꯅꯦ, ꯑꯒꯨꯅꯥꯎꯅꯦ, ꯂꯤꯖꯨꯟꯅꯦ, ꯅꯥꯎꯕꯣꯏꯅꯦ, ꯑꯒꯨꯅꯦ꯫ ꯑꯗꯣ ꯃꯝꯁꯜꯂꯛꯑꯕꯅꯤꯅ ꯚꯤꯗꯤꯑꯣꯁꯦ ꯕ꯭ꯂꯔ ꯈꯔ ꯆꯠꯂꯦ꯫ ꯁꯤ ꯏꯌꯥꯁꯤꯡꯁꯦ ꯆꯥꯎꯔꯛꯄꯗꯒꯤ ꯏꯊꯣꯛ ꯅꯨꯡꯉꯥꯏꯈ꯭ꯔꯦ꯫ ꯆꯪꯉꯁꯤ, ꯗꯤꯄꯥꯂꯤ꯫ ꯃꯥ, ꯃꯣꯏ ꯂꯣꯏ ꯆꯠꯈ꯭ꯔꯦ꯫ ꯑꯩꯗꯤ ꯀꯅꯥꯅ ꯁꯝꯃ ꯄꯨꯗꯣꯔꯤ? ꯉꯥꯏꯈꯣ, ꯂꯥꯛꯈꯤꯅꯤ꯫ ꯌꯥꯝ ꯀꯟꯅ ꯆꯦꯟꯊꯔꯛꯏꯌꯦ ꯁꯣꯝ ꯅꯥꯀꯟꯗ ꯏꯁꯤꯡꯁꯦ꯫ ꯒꯥꯔꯤ ꯃꯌꯥꯝ ꯑꯃ ꯂꯣꯏ ꯄꯩꯗꯅ ꯊꯝꯃꯦ꯫ ꯁꯤꯅ ꯈꯔ ꯇꯣꯡꯕꯅꯤꯅ꯫ ꯑꯩꯈꯣꯏ ꯁ꯭ꯋꯥꯏ ꯗꯨꯀꯥꯟ ꯂꯣꯏ ꯊꯨꯝꯈ꯭ꯔꯕꯅꯤꯅ ꯅꯨꯄꯥ ꯃꯆꯥ ꯃꯌꯥꯝꯁꯦ ꯏꯁꯤꯡ ꯃꯔꯛꯁꯤꯗ ꯑꯋꯥꯠ ꯑꯄꯥ ꯈꯔ ꯂꯩꯕ ꯆꯠꯂꯨꯕꯅꯤ꯫ ꯍꯜꯂꯛꯑꯦ꯫ ꯀꯩꯀꯩ ꯂꯩꯔꯛꯀꯦ ꯌꯦꯡꯒꯦ꯫ ꯅꯨꯄꯥ ꯃꯆꯥ ꯃꯌꯥꯝ ꯃꯥꯔꯀꯦꯇꯤꯡ ꯆꯠꯂꯨꯔꯤꯅꯦ꯫ ꯏꯁ, ꯃꯤꯃꯤ ꯂꯩꯔꯛꯏ ꯃꯥꯜꯂꯦꯅꯦ꯫ ꯆꯪꯉꯣ, ꯆꯪꯉꯣ꯫ ꯊꯝꯃꯨꯔꯣ꯫ ꯏꯁꯤꯡ ꯃꯔꯛꯇ ꯃꯣꯏꯁꯤꯡꯁꯦ ꯃꯥꯔꯀꯦꯇꯤꯡ ꯆꯠꯂꯨꯔꯦ꯫ ꯁꯤꯒꯤ ꯚꯤꯗꯤꯑꯣꯁꯤꯃꯗꯤ ꯏꯆꯦ ꯍꯣꯏꯔꯣꯝꯗꯅꯦ, ꯗꯤꯄꯥꯂꯤꯒ ꯑꯕꯨꯡꯉꯣꯁꯦ ꯃꯣꯏꯗ ꯂꯩꯔꯨꯆꯣꯅ ꯊꯥꯈ꯭ꯔꯒ ꯃꯣꯏꯁꯨ ꯏꯁꯤꯡ ꯆꯥꯎꯈꯠꯂꯛꯇꯅ ꯑꯕꯨꯡꯉꯣꯅ ꯄꯣꯠ ꯆꯩ ꯍꯣꯟꯖꯟꯕꯒꯤ ꯇꯧꯕ ꯃꯇꯝꯗ ꯗꯤꯄꯥꯂꯤꯅ ꯅꯝꯃꯛꯄꯅꯦ꯫ ꯏꯁꯤꯡꯁꯦ ꯁꯤ ꯍꯧꯖꯤꯛꯇꯤ ꯌꯥꯝ ꯊꯤꯅ ꯆꯥꯎꯔꯦ, ꯉꯛꯁꯝ ꯌꯧꯔꯦ ꯃꯈꯥꯗ꯫ ꯑꯩꯈꯣꯏ ꯗꯤꯄꯥꯂꯤꯒꯤ ꯈꯣꯡ ꯃꯆꯥꯁꯤ ꯅꯨꯡꯁꯤꯌꯦ꯫ ꯒꯥꯏꯁ꯫ ꯑꯩꯈꯣꯏꯁꯨ ꯆꯦꯡ ꯂꯩꯔꯦ꯫ ꯂꯩꯐꯝ ꯂꯩꯇꯗꯅ꯫ ꯏꯁꯤꯡ ꯌꯥꯝ ꯂꯩꯕꯅꯦ꯫ ꯅꯪ ꯑꯗꯨ ꯀꯤꯁꯟꯗꯕꯅꯤꯀꯣ꯫ ꯆꯠꯂꯣ, ꯁꯣꯝ ꯌꯦꯡꯉꯣ꯫ ꯍꯧꯖꯤꯛ ꯔꯦꯁꯀ꯭ꯌꯨ ꯇꯤꯝ ꯆꯠꯂꯨꯏꯅꯤ꯫ ꯁꯤ ꯂꯩꯔꯥ? ꯁꯤ ꯂꯩꯔꯥ?